ꯋꯥꯏꯐꯥꯏꯁꯤꯗꯤ ꯑꯩꯈꯣꯏ ꯔꯤꯌꯦꯜꯇꯦꯜ꯫ ꯃꯌꯥꯝ ꯑꯩꯈꯣꯏ ꯑꯊꯧꯕ ꯁꯣꯝ ꯅꯥꯀꯟꯗ ꯏꯌꯥꯝꯕ ꯖꯨꯝ ꯑꯃ ꯇꯧꯒꯦ꯫ ꯈꯛꯇ ꯁꯥꯏꯠ ꯇꯧꯕꯤꯌꯨ, ꯈꯛꯇ ꯁꯥꯏꯠ ꯇꯧꯕꯤꯌꯨ ꯍꯥꯏꯕ꯫ ꯑꯩꯈꯣꯏ ꯑꯊꯧꯕ ꯅꯠꯇꯦ, ꯁꯤꯗ ꯂꯩꯁꯦ ꯑꯊꯧꯕ ꯁꯒꯣꯜꯁꯦꯝ ꯉꯥꯂꯩꯕ ꯃꯩꯇꯩꯒꯤ ꯌꯨꯝꯗꯅꯦ ꯂꯥꯛꯆꯔꯤꯁꯦꯀꯣ꯫ ꯑꯗꯣ ꯑꯊꯧꯕꯁꯤꯅ ꯊꯝꯕꯤꯔꯝꯕ ꯑꯩꯈꯣꯏꯒꯤ ꯏꯆꯥꯅꯨꯄꯥ ꯑꯅꯤ ꯍꯥꯏꯇꯥꯔꯦ꯫ ꯁꯤꯗ ꯅꯤꯡꯊꯧꯕ ꯁꯤ ꯂꯩꯔꯦ, ꯃꯆꯥꯅꯨꯄꯥ ꯑꯍꯟꯅꯤꯀꯣ꯫ ꯃꯥꯒꯤ ꯅꯤꯡꯊꯧꯕ ꯍꯥꯏꯗꯥꯏꯅꯦ? ꯅꯤꯡꯊꯧꯕ꯫ ꯑꯗꯨꯒ ꯅꯪꯒꯤ ꯃꯆꯥ ꯃꯔꯨꯗꯨ ꯀꯥꯏ ꯆꯠꯈ꯭ꯔꯦ? ꯅꯤꯡꯊꯧꯕꯒꯤ ꯅꯦꯠꯋꯥꯛꯁꯦ ꯌꯥꯝ ꯇꯞꯄꯦ꯫ ꯁꯦ ꯑꯊꯧꯕꯒꯤ ꯏꯆꯥꯅꯨꯄꯥ ꯑꯍꯟꯅꯤꯀꯣ ꯁꯤ ꯂꯩꯁꯦ꯫ ꯅꯤꯡꯊꯧꯕ꯫ ꯅꯤꯡꯊꯧꯕꯒꯤ ꯉꯁꯤ ꯀꯌꯥ ꯕꯥꯔꯗꯦ ꯀꯌꯥ ꯁꯨꯕꯅꯦꯕ? ꯇꯔꯨꯛ ꯁꯨꯏꯔꯣ? ꯑꯦ, 6ꯅꯤꯅꯦ ꯑꯗꯨꯗꯤ꯫ ꯑꯩꯅ 5 ꯑꯅ꯫ ꯍꯦꯄꯤ ꯕꯥꯔꯗꯦꯅ ꯏꯕ ꯍꯧꯔꯛꯑꯦꯅ ꯇꯧꯔꯤꯁꯦ, ꯅꯦꯠꯋꯥꯛ ꯆꯞꯄꯤꯉꯩꯗ꯫ ꯅꯤꯡꯊꯧꯕꯒꯤ ꯍꯦꯄꯤ ꯕꯥꯔꯗꯦꯅꯦ꯫ ꯁꯤꯝ ꯅꯠꯇꯦ, ꯔꯤꯌꯦꯜꯇꯦꯜ ꯅꯦꯠꯋꯥꯛꯅꯤꯀꯣ, ꯍꯥꯏꯗꯤ ꯋꯥꯏꯐꯥꯏ ꯐꯪꯕꯗꯣ, ꯗꯥꯎ ꯌꯥꯕ ꯍꯥꯏꯇꯥꯔꯦ꯫ ꯅꯤꯡꯊꯧꯕꯒꯤ ꯕꯥꯔꯗꯦꯒꯤ ꯑꯩꯈꯣꯏ ꯁꯤꯗ ꯕꯤꯁꯀꯤꯠꯅꯦ, ꯆꯥꯅꯦ ꯄꯨꯊꯣꯔꯛꯑꯦ꯫ ꯁꯦ, ꯅꯤꯡꯊꯧꯕꯒꯤ ꯕꯥꯔꯗꯦꯁꯤꯗꯤꯅꯦ, ꯑꯆꯥꯄꯣꯠꯁꯤꯗꯤ ꯀꯀꯥꯅ, ꯀꯀꯥ ꯁꯤꯡꯖꯃꯩꯅ ꯁꯨꯃꯥꯏꯅ ꯍꯦꯄꯤ ꯕꯥꯔꯗꯦ, ꯑꯩꯅ ꯏꯟꯗꯣꯏꯅꯦ꯫ ꯍꯦꯄꯤ ꯕꯥꯔꯗꯦ꯫ ꯐꯖꯅ ꯆꯤꯛꯑꯣ, ꯐꯖꯅ ꯆꯤꯛꯑꯣ, ꯐꯖꯅ ꯆꯤꯛꯑꯣ, ꯐꯖꯅ ꯆꯤꯛꯑꯣ, ꯐꯖꯅ ꯆꯤꯛꯑꯣ꯫ ꯐꯖꯅ, ꯑꯩꯁ, ꯍꯥꯎꯋꯦ꯫ ꯇꯨꯝꯅꯕ ꯆꯥꯒꯗꯕ꯫ ꯁꯦ, ꯑꯃꯨꯛꯀ꯫ ꯀꯛ ꯆꯤꯛꯑꯣ, ꯐꯖꯅ ꯆꯤꯛꯑꯣ, ꯐꯖꯅ ꯆꯤꯛꯑꯣ꯫ ꯃꯈꯥꯗ ꯑꯣꯏꯅ ꯐꯝꯁꯤꯔꯣ ꯅꯦꯠꯋꯥꯛꯁꯤꯕꯣ? ꯅꯦꯠꯋꯥꯛꯁꯤꯕꯨ ꯃꯈꯥꯗ ꯑꯣꯏꯅ ꯐꯝꯁꯤꯔꯣ? ꯍꯥ? ꯀꯔꯥꯏꯅꯣ? ꯅꯤꯡꯊꯧꯔꯦꯝꯕ ꯑꯝꯇ ꯂꯥꯛꯑꯣ꯫ ꯏꯜꯂꯛꯄ ꯉꯥꯏ ꯂꯩꯔꯦ꯫ ꯅꯦꯠꯋꯥꯛꯁꯤꯗꯤ ꯐꯖꯔꯦ꯫ ꯍꯦꯄꯤ ꯕꯥꯔꯗꯦꯒꯤꯅꯤ꯫ ꯃꯊꯪꯗꯤ ꯆꯥ ꯍꯥꯡꯕꯅꯦ꯫ ꯃꯊꯪꯗꯤ ꯆꯥ ꯑꯣꯏꯅ ꯂꯨꯞꯄꯒ ꯏꯜꯂꯛꯀꯦ꯫ ꯆꯥ ꯂꯨꯞꯄꯛꯀꯦꯀꯣ ꯈꯔ꯫ ꯆꯥ ꯂꯨꯞꯄ ꯇꯟꯕ꯭ꯔꯣ? ꯀꯔꯤꯒꯤ? ꯀꯔꯤꯒꯤ ꯇꯜꯂꯤꯕ? ꯁꯦ, ꯁꯤꯁꯤꯅ ꯂꯣꯏꯁꯟꯕ ꯉꯝꯕ꯭ꯔꯥ ꯌꯦꯡꯉꯣ꯫ ꯂꯣꯏꯅꯃꯛ ꯉꯝꯕ꯭ꯔꯥ ꯌꯦꯡꯉꯣ꯫ ꯉꯝꯕ꯭ꯔꯥ? ꯍꯥꯎꯕ꯭ꯔꯥ? ꯍꯥꯎꯗꯧ ꯃꯥꯟꯗꯦꯗ꯫ ꯁꯤ ꯅꯤꯡꯊꯧꯔꯦꯝꯕꯒꯤ ꯆꯍꯤ 6 ꯐꯥꯕꯅ꯫ ꯁ꯭ꯋꯥꯏꯁꯦ ꯅꯦꯠꯋꯥꯛꯁꯦ ꯌꯥꯝ ꯅꯨꯡꯉꯥꯏꯇꯦ ꯍꯥꯏꯕ꯫ ꯅꯦꯠꯋꯥꯛ ꯌꯥꯝ ꯅꯨꯡꯉꯥꯏꯇꯦ ꯍꯥꯏꯕ꯫ ꯇꯥꯃꯣ, ꯀꯩꯅꯣꯗꯣ ꯄꯨꯊꯣꯛꯄꯤꯔꯛꯑꯣ, ꯒꯤꯐꯇꯣ ꯄꯨꯊꯣꯛꯄꯤꯔꯛꯑꯣ꯫ ꯃꯌꯥꯝ, ꯅꯤꯡꯊꯧꯔꯦꯝꯕꯒꯤ ꯕꯥꯔꯗꯦꯒꯤ ꯒꯤꯐ ꯈꯔ ꯂꯩꯔꯛꯑꯦ꯫ ꯀꯩꯀꯩ ꯃꯥꯜꯂꯦ? ꯍꯥ? ꯀꯩꯀꯩ ꯃꯥꯜꯂꯦ? ꯒꯤꯐ ꯈꯔ ꯂꯩꯔꯛꯑꯦꯕꯀꯣ꯫ ꯑꯆꯥꯄꯣꯠꯁꯦ, ꯁꯤ ꯑꯄꯥꯛꯄꯁꯦ ꯑꯃꯨꯛ ꯆꯤꯛꯁꯤꯗꯅ꯫ ꯁꯤ ꯑꯃꯨꯛ ꯍꯥꯎꯕ꯭ꯔꯥ ꯌꯦꯡꯁꯤ꯫ ꯑꯩ ꯏꯜꯂꯛꯀꯦ, ꯀꯀꯥ ꯏꯜꯂꯛꯀꯦ꯫ ꯋꯥꯟ, ꯇꯨ, ꯐꯖꯅ ꯆꯤꯛꯑꯣ꯫ ꯐꯖꯅ ꯆꯤꯛꯑꯣ꯫ ꯑꯃꯃꯝ ꯄꯨꯂꯞ ꯂꯧꯊꯣꯔꯛꯑꯣ꯫ ꯁꯤꯁꯤꯅꯅꯦ, ꯁꯦ, ꯁꯤꯁꯤꯅ ꯏꯃꯥ ꯇ꯭ꯔꯁꯇꯣ, ꯅꯪꯒꯤ ꯑꯦꯖꯨꯀꯦꯁꯟ ꯁ꯭ꯄꯣꯟꯁꯔ ꯇꯧꯕꯗꯣ, ꯂꯥꯏꯔꯤꯛ ꯇꯝꯕꯒꯤ ꯄꯩꯁꯥ ꯄꯤꯕꯤꯕꯗꯣ, ꯈꯪꯕ꯭ꯔꯥ? ꯂꯨꯄꯥ 4,000 4 ꯄꯤꯔꯛꯄꯗꯣ ꯈꯪꯕ꯭ꯔꯥ? ꯏꯃꯥ ꯇ꯭ꯔꯁꯇꯨꯅ ꯄꯤꯔꯛꯄ ꯑꯆꯥꯄꯣꯠ꯫ ꯁꯤ ꯃꯊꯛꯇ ꯂꯣꯏ ꯀꯣꯜꯍꯜꯂꯣ꯫ ꯁꯤ ꯑꯆꯥꯄꯣꯠ ꯃꯌꯥꯝꯁꯦ ꯌꯦꯡꯉꯣ꯫ ꯏꯃꯥ ꯇ꯭ꯔꯁꯅ ꯂꯩ꯫ ꯁꯤꯁꯤꯅ ꯏꯃꯥ ꯇ꯭ꯔꯁꯅ ꯄꯤꯔꯛꯄ꯫ ꯃꯌꯥꯝ ꯌꯥꯝꯃꯤꯀꯣ꯫ ꯃꯌꯥꯝ ꯆꯥꯃꯤꯟꯅꯧꯀꯣ, ꯃꯌꯥꯝ ꯌꯦꯟꯅꯔꯒ꯫ ꯅꯣꯏ ꯏꯅꯥꯎꯄꯥ, ꯅꯅꯥꯎ ꯍꯣꯏꯅꯦ, ꯗꯗꯥ ꯍꯣꯏꯅꯦ, ꯆꯤꯆꯦ ꯍꯣꯏꯅꯦ, ꯄꯨꯂꯞ ꯆꯥꯃꯤꯟꯅꯧꯀꯣ꯫ ꯂꯧꯊꯣꯛꯑꯣ꯫ ꯏꯃꯥ ꯇ꯭ꯔꯁꯅ ꯄꯤꯕꯤꯔꯛꯄꯅꯦ ꯁꯤ꯫ ꯁꯤꯅ ꯁꯤꯡꯖꯃꯩ 360ꯒꯤ ꯀꯀꯥꯅ ꯂꯩꯔꯛꯄ꯫ ꯄꯥꯝꯕ꯭ꯔꯥ ꯍꯥꯏꯔꯛꯑꯣ꯫ ꯄꯥꯝꯃꯦ꯫ ꯌꯥꯝ ꯄꯦꯟꯁꯤꯜ ꯑꯃ, ꯁꯤ ꯃꯤꯊ꯭ꯔꯤꯁꯤ ꯊꯥꯕ ꯄꯦꯟꯁꯤꯜ ꯅꯥꯀꯟꯗ ꯂꯩꯍꯧꯕ ꯃꯥꯜꯂꯦ꯫ ꯑꯃꯈꯛꯇꯪ ꯂꯧꯊꯣꯔꯛꯑꯣ꯫ ꯄꯤꯁ ꯑꯃꯈꯛꯇꯪ ꯂꯧꯊꯣꯔꯛꯑꯣ꯫ ꯄꯤꯁ ꯑꯃꯈꯛꯇꯪ ꯂꯧꯊꯣꯔꯛꯑꯣ꯫ ꯂꯨꯝꯕ꯭ꯔꯥ? ꯕꯣꯏꯗꯣ ꯌꯦꯡꯉꯣ꯫ ꯁꯤ ꯕꯣꯏꯁꯦ 2 ꯂꯥꯏꯟ ꯌꯥꯎꯔꯦ, 4 ꯂꯥꯏꯟ ꯌꯥꯎꯔꯦ꯫ ꯁꯦ, ꯁꯤꯅꯅꯦ, ꯁꯤꯡꯖꯃꯩ 360 ꯊꯥꯕꯅꯦ꯫ ꯇꯣ, ꯁꯤꯗ ꯏꯕ ꯌꯦꯡꯉꯣ꯫ ꯀꯀꯥ ꯌꯦꯡꯉꯒꯦ, ꯁꯤ ꯈꯨꯠꯇ ꯊꯥꯗꯣꯛꯑꯣ꯫ ꯁꯤ ꯁꯤꯡꯖꯃꯩ 360 ꯊꯥꯏꯁꯦ ꯎꯕ꯭ꯔꯥ? ꯁꯦ, ꯁꯤꯅ ꯅꯪꯒꯤ AB ꯏꯅꯕ꯫ ꯍꯥꯏꯗꯤ ꯈꯨꯠ ꯌꯥꯝ ꯐꯖꯅꯕ꯫ ꯃꯤꯡ ꯏ ꯍꯩꯔꯕ ꯅꯠꯇ꯭ꯔꯣ? ꯏꯕ ꯍꯩꯔꯕ? ꯂꯧꯊꯣꯛꯄꯤꯔꯣꯁꯦ꯫ ꯑꯗꯨꯒꯅꯦ, ꯄꯥꯕꯨꯡ ꯏꯇꯤꯟꯅ ꯄꯤꯕ ꯕꯣꯜ ꯑꯃ ꯌꯥꯎꯔꯤ ꯁꯤꯗ꯫ ꯁꯦ, ꯄꯥꯕꯨꯡ ꯏꯇꯤꯟꯒꯤ ꯕꯣꯜꯁꯦ꯫ ꯁꯦ, ꯁꯤꯅ ꯅꯤꯡꯊꯧꯔꯦꯝꯕꯒꯤꯀꯣ꯫ ꯅꯤꯡꯊꯧꯕꯒꯤ, ꯅꯤꯡꯊꯧꯕ ꯍꯥꯏꯕꯅꯤꯀꯣ꯫ ꯅꯤꯡꯊꯧꯕꯒꯤ ꯕꯣꯜ꯫ ꯄꯥꯕꯨꯡ ꯏꯇꯤꯟꯅ ꯄꯤꯕ꯫ Thank you ꯍꯥꯏꯈ꯭ꯔꯣꯗꯅ꯫ Thank you. ꯑꯩꯗꯤ ꯅꯪ ꯌꯥꯝ ꯑꯉꯥꯡ ꯑꯣꯏꯔꯝꯒꯗ꯭ꯔꯥꯅ ꯈꯜꯂꯦ꯫ ꯆꯍꯤ 10 ꯁꯨ ꯂꯩꯔꯝꯃꯤꯅꯦ꯫ 10ꯗꯒꯤ ꯑꯃꯨꯛ ꯆꯍꯤ 10 ꯅꯠꯇꯦ, 6 ꯍꯥꯏꯌꯣ꯫ 6꯫ ꯆꯍꯤ 6 ꯁꯨꯔꯦ ꯍꯥꯏꯌꯣ꯫ ꯀꯟꯅ ꯀꯥꯎꯔꯦ꯫ ꯃꯌꯥꯝ ꯅꯦꯠꯋꯥꯛ ꯌꯥꯗꯦ, ꯂꯥꯏꯚ ꯂꯣꯏꯁꯤꯜꯂꯒꯦꯀꯣ꯫ ꯁꯨꯃꯥꯏꯅ ꯕꯥꯔꯗꯦꯁꯦ ꯑꯩꯈꯣꯏ ꯏꯆꯝ ꯆꯝꯅ ꯄꯥꯡꯊꯣꯛꯏ꯫ ꯁꯦ꯫ This. Hey, this. ꯄꯥꯝꯕ꯭ꯔꯣ ꯕꯣꯜ ꯃꯆꯥꯗꯣ? ꯑꯩꯗꯤ ꯈꯪꯗ꯭ꯔꯥ? ꯅꯪꯅ ꯕꯣꯜ ꯄꯥꯝꯃꯝꯗꯣꯏꯁꯦ ꯎꯕꯗ ꯑꯩꯗꯤ ꯈꯪꯉꯝꯅꯤ꯫ ꯀꯥꯎꯕ ꯐꯖ ꯍꯩꯔꯦ꯫ ꯀꯥꯎꯁꯜꯂꯣ, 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 ꯀꯥꯎꯁꯜꯂꯣ꯫ ꯗꯤꯝ, ꯗꯤꯝ꯫ ꯃꯩ ꯇꯥꯔꯦ, ꯄꯨꯄꯨ꯫ ꯄꯨꯄꯨꯗ ꯀꯥꯎꯁꯟꯈ꯭ꯔꯦ꯫ ꯗꯝ꯫ ꯅꯤꯡꯊꯧꯔꯦꯝꯕ, ꯅꯤꯡꯊꯧꯔꯦꯝꯕ ꯂꯥꯛꯑꯦ, ꯅꯤꯡꯊꯧꯔꯦꯝꯕ꯫ ꯅꯤꯡꯊꯧꯔꯦꯝꯕꯁꯦ ꯀꯥꯎꯔꯁꯦ꯫ ꯅꯤꯡꯊꯧꯔꯦꯝꯕ꯫ ꯅꯤꯡꯊꯧꯔꯦꯝꯕꯗ ꯄꯤꯌꯨ꯫ ꯅꯤꯡꯊꯧꯕ꯫ ꯅꯅꯥꯎꯗ ꯄꯤꯌꯨ꯫ ꯅꯦꯠꯋꯥꯛꯁꯤꯗꯤ ꯐꯦꯜ ꯑꯣꯏꯔꯦ, ꯌꯥꯗ꯭ꯔꯦ꯫ ꯀꯥꯎꯔꯣ, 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 ꯀꯀꯥꯗ꯫ ꯕꯨꯁ! ꯋꯥ! ꯌꯥꯡꯉꯤꯍꯦ! ꯌꯥꯡꯉꯤꯍꯦ! ꯅꯤꯡꯊꯧꯔꯦꯝꯕꯅ ꯀꯥꯎꯔꯛꯄꯁꯤꯗꯤ ꯌꯥꯡꯉꯤꯍꯦ! ꯅꯤꯡꯊꯧꯕꯅ ꯑꯃꯨꯛ ꯀꯥꯎꯔꯛꯀꯗꯧꯔꯦ꯫ ꯀꯥꯎꯔꯣ, ꯀꯥꯎꯁꯜꯂꯣ! ꯀꯥꯎꯁꯜꯂꯣ! ꯏꯁ! ꯅꯩꯔꯦ! ꯅꯤꯡꯊꯧꯕꯒꯤ ꯈꯣꯡꯁꯦ ꯌꯥꯝ ꯐꯖꯩ, ꯉꯧꯇ꯭ꯔꯣꯛ ꯉꯧꯋꯦꯍꯦ꯫ ꯅꯤꯡꯊꯧꯕꯒꯤ ꯈꯣꯡꯁꯦ ꯐꯖꯩꯌꯦ, ꯉꯧꯇ꯭ꯔꯣꯛ ꯉꯧꯋꯦ꯫ ꯁꯦꯛꯃꯥꯏꯖꯤꯟꯗ, ꯁꯦꯛꯃꯥꯏꯖꯤꯟꯗ꯫ ꯑꯩꯈꯣꯏ ꯑꯊꯧꯕ ꯉꯥꯂꯩꯕꯒꯤ ꯃꯆꯥꯅꯨꯄꯥꯅꯤ꯫ ꯀꯧꯔꯛꯑꯣ ꯀꯩꯅꯣ, ꯅꯤꯡꯊꯧꯕ꯫ ꯁꯤꯅ ꯃꯆꯥꯅꯨꯄꯥ ꯑꯇꯣꯝꯕ꯫ ꯃꯆꯥꯅꯨꯄꯥ ꯑꯇꯣꯝꯕ꯫ ꯏꯁ! ꯀꯥꯎꯁꯜꯂꯣ꯫ ꯅꯦꯠꯋꯥꯛꯁꯤꯗꯤ ꯄꯣꯊꯥ ꯄꯣꯊꯥ ꯊꯥꯔꯦ ꯑꯗꯨꯅꯤ꯫ ꯅꯤꯡꯊꯧꯔꯦꯝꯕ ꯅꯠꯇꯦ, ꯅꯤꯡꯊꯧꯕ ꯍꯥꯏꯕ ꯕꯥꯔꯗꯦꯁꯦ꯫ ꯁꯤꯗ ꯂꯩꯁꯦ ꯃꯥꯏ ꯕꯥꯔꯗꯦ꯫ Thank you ꯍꯥꯏꯗꯣꯛꯈ꯭ꯔꯣ꯫ ꯊꯨꯅ ꯍꯥꯏꯗꯣꯛꯈ꯭ꯔꯣ, ꯅꯠꯇ꯭ꯔꯗꯤ ꯅꯦꯠꯋꯥꯛꯁꯦ ꯆꯞꯈꯤꯗꯕ꯫ This. ꯂꯥꯟ ꯌꯥꯎꯔꯦ ꯅꯦꯠꯁꯨ꯫ ꯍꯦ, ꯍꯦ꯫ ꯇꯞꯅ ꯆꯦꯜꯂꯣ, ꯇꯞꯅ ꯆꯦꯜꯂꯣ꯫ Thank you, thank you, ꯃꯌꯥꯝ ꯋꯤꯁ ꯄꯤꯕꯤꯔꯛꯏꯕ ꯃꯌꯥꯝ, thank you. ꯍꯩ, ꯁꯦ, this. ꯀꯔꯥꯡꯗ ꯂꯤꯠꯈ꯭ꯔꯦ꯫ ꯕꯥꯔꯗꯦꯁꯤꯗ 6 ꯌꯔꯁꯀꯤ ꯕꯥꯔꯗꯦ ꯀꯟꯅ ꯇꯧꯔꯤꯀꯣ꯫ ꯁꯤꯗ ꯑꯉꯥꯡꯈꯩꯁꯤꯒꯤ ꯍꯔꯥꯎꯖꯅꯕ ꯍꯥꯏꯇꯥꯔꯦ꯫ ꯁꯤ ꯂꯩꯔꯦ, ꯆꯝꯅ ꯁꯦꯝꯕꯅꯦ꯫ ꯌꯥꯝ ꯆꯝꯅ ꯁꯦꯝꯖꯕ꯫